ꯃꯅꯤꯄꯨꯔꯒꯤ ꯕꯣꯕꯣꯛꯁꯦ ꯆꯥꯎꯝꯕꯗꯣ ꯌꯥꯎꯕ ꯐꯪꯗ꯭ꯔꯦ ꯕꯣꯕꯣꯛꯇꯤ ꯑꯩ ꯚꯤꯗꯤꯑꯣ ꯅꯝꯃꯅꯤ ꯍꯦꯜꯂꯣ ꯑꯦꯚ꯭ꯔꯤꯋꯥꯟ ꯃꯌꯥꯝ ꯃꯥꯒꯤ ꯆꯦꯅꯦꯜꯗ ꯇꯔꯥꯝ ꯅꯣꯛꯆꯔꯤ ꯑꯗꯣ ꯉꯁꯤꯒꯤ ꯚꯤꯗꯤꯑꯣꯁꯤꯗꯤ ꯕꯟꯗ꯭ꯔꯥꯒꯤ ꯚꯤꯗꯤꯑꯣ ꯑꯣꯏꯗꯣꯏꯅꯦ ꯃꯌꯥꯝꯗꯣ ꯆꯥꯔꯟꯖꯤꯇꯥꯒ ꯑꯩꯈꯣꯏ ꯅꯦꯅꯦꯒꯅ ꯃꯌꯥꯝꯗ ꯄꯥꯔꯇꯤ ꯄꯤꯕ ꯍꯥꯏꯇꯥꯔꯦꯕꯀꯣ ꯁꯤꯜꯆꯔꯗꯒꯤ ꯃꯤ ꯃꯌꯥꯝ ꯂꯥꯛꯄꯁꯤꯡꯗꯣ ꯃꯣꯏ ꯍꯟꯗꯣꯔꯦ ꯑꯗꯨꯗꯨꯒꯤ ꯕꯟꯗ꯭ꯔꯥ ꯆꯥꯟꯅꯗꯣꯏꯅꯦ ꯑꯗꯣ ꯅꯦꯅꯦꯅ ꯁꯤꯒꯤ ꯅꯨꯃꯤꯠꯇ ꯉꯥ ꯑꯇꯥꯎꯕ ꯊꯣꯡꯕꯗꯣ ꯌꯥꯝ ꯊꯤꯅ ꯍꯥꯎꯈꯤꯕꯀꯣ ꯑꯗꯨ ꯃꯌꯥꯝꯗ ꯁꯠ ꯁꯠ ꯄꯤꯖꯔꯛꯀꯦ ꯃꯌꯥꯝ ꯌꯦꯡꯃꯤꯟꯅꯔꯁꯤꯀꯣ ꯑꯗꯣ ꯁꯤꯗ ꯃꯣꯔꯣꯛ ꯑꯍꯥꯟꯕꯗ ꯊꯥꯗꯔꯦ ꯑꯗꯨ ꯂꯣꯏꯔꯒ ꯄꯥꯁꯄꯨꯔꯣꯟ ꯊꯥꯗꯔꯦ ꯑꯗꯨꯒ ꯁꯤꯗꯩꯁꯤꯗꯅ ꯖꯦꯅꯝ ꯅꯥꯀꯨꯞꯄꯤꯗꯣ ꯍꯥꯞꯆꯔꯦ ꯉꯥꯏꯍꯥꯛ ꯉꯧꯔꯕ ꯃꯇꯨꯡꯗ ꯀꯩꯅꯣ ꯆꯅꯝꯃꯨꯛ ꯍꯥꯞꯆꯔꯦ ꯆꯅꯝ ꯑꯁꯨꯕꯗꯣ ꯑꯗꯣ ꯑꯩꯈꯣꯏꯅ ꯊꯣꯡꯉꯤꯁꯦ ꯉꯥ ꯀꯦꯖꯤ 4 or 5 ꯑꯗꯨꯃꯥꯏꯅ ꯁꯨꯈꯤꯕꯅꯦꯕꯀꯣ ꯌꯥꯝ ꯊꯤꯅ ꯌꯥꯝꯈꯤꯕꯅꯦ ꯑꯗꯨꯒ ꯁꯤꯗꯅ ꯆꯥꯛ ꯔꯦꯗꯤ ꯑꯣꯏꯔꯦ ꯆꯥꯛꯇꯤ ꯊꯣꯡꯕ ꯂꯣꯏꯔꯦꯕꯀꯣ ꯊꯨꯝ ꯍꯥꯟꯅ ꯊꯥꯛꯆꯔꯦ 모르거든. 모르는데. 지금 모르 삭살해. 그럼 지라 한번 삭살하니. then 삭해. 지라 파니. 알아서 가고 너무 힘들어 하고. 시간이 되게 그래도 띵가 또 너무 따하고. mình ra khảo thì không bác ra khảo thì những luôn một và từ tổng nô gì này ra khảo ꯑꯗꯣ ꯃꯌꯥꯝ ꯁꯤꯁꯤꯅ ꯑꯃꯨꯛ ꯖꯦꯟ ꯊꯣꯡꯗꯣꯏꯅꯦ ꯁꯤꯅ ꯗꯣꯟꯆꯥ ꯔꯟꯖꯤꯇꯥꯅ ꯊꯣꯡꯗꯣꯏꯅꯦ ꯑꯗꯨꯗꯣ ꯑꯩ ꯃꯌꯥꯝꯗ ꯐꯠ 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 ꯌꯥꯝ ꯌꯥꯡꯅ ꯎꯠꯆꯔꯛꯀꯦ ꯑꯗꯣ ꯃꯌꯥꯝ ꯑꯩꯈꯣꯏꯒꯤ ꯈꯨꯊꯣꯡꯁꯦ ꯇꯣꯉꯥꯟꯕ꯭ꯔꯥ ꯇꯣꯉꯥꯟꯗꯕ꯭ꯔꯥ ꯃꯌꯥꯝ ꯀꯣꯃꯦꯟ ꯇꯧꯕꯤꯔꯝꯃꯣ ꯁꯤꯗꯅ ꯂꯩꯔꯦ ꯁꯤꯡꯖꯨ ꯁꯨꯕꯒꯤ ꯑꯗꯨꯒ ꯁꯤꯗꯅ ꯂꯩꯔꯦ ꯏꯔꯣꯝꯕ ꯑꯃꯈꯛꯇ ꯁꯣꯏꯕꯨꯝꯅꯦ ꯆꯥꯛ ꯍꯋꯥꯏꯅꯦ ꯁꯣꯏꯕꯨꯝꯒ ꯆꯥꯛ ꯍꯋꯥꯏꯒ ꯆꯥꯛ ꯍꯋꯥꯏꯒ 젠젠가 ꯏꯟꯖꯣꯡ ꯆꯥꯛ ꯇꯧꯕ ꯍꯧꯖꯤꯛꯇ ꯍꯥꯞꯄꯤꯔꯣ ꯇꯣꯏꯗ꯭ꯔꯣ ꯑꯩꯒꯤ ꯕꯦꯒꯇ ꯍꯥꯞꯆꯜꯂꯣ ꯅꯪ ꯃꯣꯏ ꯚꯤꯗꯤꯑꯣ ꯂꯩꯕ ꯁꯤꯒꯁꯨ ꯂꯩꯌꯦꯕ 야외 하래 ꯑꯗꯣ ꯃꯌꯥꯝ ꯆꯥꯕ ꯂꯣꯏꯔꯦ ꯍꯧꯖꯤꯛ ꯀꯣꯟ ꯐꯦꯡꯕꯒꯤ ꯃꯨꯛ ꯂꯥꯛꯑꯦ ꯁꯤ ꯃꯌꯥꯝꯁꯦ ꯐꯦꯡꯗꯔꯛꯈꯤꯒꯦ ꯑꯗꯨ ꯂꯣꯏꯔꯒ ꯑꯃꯨꯛꯀ ꯂꯥꯛꯀꯦ ꯃꯥꯏ ꯃꯁꯝꯁꯤꯁꯦ ꯐꯝꯕ ꯉꯝꯕ꯭ꯔꯥ ꯁꯤꯅꯦ Few moments later. ꯍꯨꯗꯤꯅꯤꯅꯦ ꯍꯨꯗꯤꯒ ꯄꯦꯟꯠꯀ
ꯃꯆꯥꯇꯣꯒꯤ ꯆꯥꯎꯝꯕꯒꯤ ꯒꯤꯐ ꯐꯪꯕ ꯍꯧꯔꯦ ꯃꯅꯤꯄꯨꯔ ꯃꯥꯟꯗ ꯍꯣꯏ ꯆꯤꯆꯦ ꯔꯕꯤꯇꯥ ꯍꯣꯏ ꯌꯥꯎꯔꯒ ꯆꯠꯂꯣ ꯍꯥꯏꯕꯗꯣ ꯃꯣꯏ ꯌꯥꯗ꯭ꯔꯦꯕꯀꯣ ꯑꯗꯨꯒꯤ ꯃꯣꯏꯅ ꯃꯆꯥꯒꯤ ꯒꯤꯐ ꯂꯩꯔꯒ ꯄꯨꯔꯛꯄꯅꯦ ꯌꯥꯝ ꯐꯖꯩꯌꯦ Sina katang chawrok tawrasune. Tamlipa ya. ꯃꯈꯨꯁꯥꯡ ꯑꯝꯇ ꯁꯥꯡꯉꯦ Sangi. ꯆꯍꯤ ꯐꯥꯕꯩ ꯑꯣꯏꯕ ꯖꯥꯔꯅꯤ Chahi amagi. Chawkhalakani da. Atuna karam chawrok tawrok. Sisi yamna ne sisi uraga yam pa huwa wale. 믹스 그다음 신경 써서 짜움바도 자고 방들이 보고 아드나 Chawmbagi gift ko. Chắc là nuôi lá gà xa này là nga cả lấy rồi. 이제 빠르게 레유리 ꯊꯃꯣꯏꯁꯦ ꯄꯥꯏꯔꯒ ꯂꯩꯔꯣ ꯁꯥꯅꯨ ꯕꯣꯕꯣꯛ ꯃꯅꯤꯄꯨꯔꯒꯤ ꯕꯣꯕꯣꯛꯁꯦ ꯑꯩꯈꯣꯏ ꯚꯤꯗꯤꯑꯣꯗ ꯃꯦꯃꯣꯔꯤ ꯂꯩꯍꯧꯅꯕꯩ ꯑꯥꯗ ꯆꯠꯂꯒ ꯌꯦꯡꯅꯕꯩ ꯊꯃꯣꯏꯁꯦ ꯄꯥꯏꯔꯒ ꯍꯌꯦꯡ ꯆꯥꯎꯔꯒꯁꯨ ꯎꯅꯕꯩ ꯍꯥ ꯊꯃꯣꯏꯁꯦ ꯄꯥꯏꯔꯒ ꯃꯥꯅ ꯍꯌꯦꯡ ꯆꯥꯎꯔꯒ ꯎꯗꯣꯏꯅꯤ ꯑꯗꯣ ꯃꯌꯥꯝ ꯑꯩꯈꯣꯏꯗꯅ ꯉꯁꯤ ꯑꯃꯨꯛ ꯉꯥꯇꯣꯏ ꯊꯣꯡꯕ ꯆꯥꯗꯣꯏꯅꯦ ꯑꯩꯈꯣꯏ ꯀꯥꯔꯦꯟ ꯂꯥꯏꯠꯇꯅ ꯀꯦꯟꯗꯜ ꯂꯥꯏꯠꯀꯤ ꯀꯩꯅꯣ ꯀꯦꯟꯗꯜ ꯂꯥꯏꯠ ꯗꯤꯅꯔ ꯇꯧꯗꯣꯔꯦ ꯀꯦꯟꯗꯜ ꯂꯥꯏꯠ ꯕꯟꯗ꯭ꯔꯥ ꯇꯧꯗꯣꯔꯦ ꯁꯤꯅ ꯀꯥꯡꯍꯧ ꯀꯔꯝꯍꯥꯏꯅ ꯊꯣꯡꯅꯣ ꯃꯁꯥꯂꯥ ꯄꯨꯝꯅꯃꯛ ꯍꯥꯞꯆꯤꯜꯂꯒ ꯉꯧꯔꯤꯕ ꯀꯦꯟꯗꯜ ꯂꯥꯏꯠ ꯕꯟꯗ꯭ꯔꯥ ꯀꯥꯔꯦꯟ ꯂꯩꯇꯕꯤ ꯑꯣ ꯉꯥꯁꯤꯅ ꯁꯨꯃꯥꯏꯅ ꯃꯁꯥꯂꯥ ꯇꯣꯠꯂꯒ ꯊꯝꯗꯣꯏꯕꯀꯣ ꯑꯗꯨꯒ ꯃꯁꯥꯂꯥꯁꯤꯅ ꯉꯧꯕ ꯑꯗꯨꯝ ꯍꯥꯞꯆꯤꯜꯂꯒ ꯇꯤꯜꯍꯧ ꯆꯅꯝ ꯀꯔꯤ ꯀꯔꯥ ꯂꯣꯏ ꯍꯥꯞꯆꯤꯜꯂꯒ ꯅꯠꯇ꯭ꯔꯥ Non-stick ni na sisa. ꯎꯛꯅꯒꯗ꯭ꯔꯥꯅ ꯖꯥꯏ ꯅꯠꯇ꯭ꯔ ꯊꯣꯡꯕ ꯑꯩ ꯊꯣꯡꯉꯅꯤ ꯑꯗꯨ ꯀꯥꯞꯄꯦꯗꯅ ꯍꯌꯦꯡ ꯁꯤꯁꯤꯅ ꯁꯨꯃꯥꯏꯅ ꯀꯥꯝꯗ꯭ꯔꯤꯅꯦ ꯑꯗꯨ ꯂꯣꯏꯔꯒ ꯏꯁꯤꯡ ꯈꯔ ꯍꯥꯞꯄꯅꯤ ꯑꯩ ꯚꯤꯗꯤꯑꯣ ꯀꯥꯞꯅ ꯆꯤꯆꯦ ꯕꯤꯇꯥꯅ ꯊꯣꯡꯕ ꯌꯥꯝ ꯍꯥꯎꯋꯦ ꯂꯥꯛꯇꯦ ꯑꯩ ꯂꯥꯛꯄ ꯃꯥꯟꯕ꯭ꯔꯥ ꯗꯣꯆꯥ ꯆꯧꯕꯤ ꯆꯥꯔ ꯂꯥꯛ ꯍꯥꯎꯕ꯭ꯔꯥ Chakong na nga marun singa. ꯀꯩꯅꯣ ꯑꯣꯏꯕꯒꯤ ꯀꯩ ꯍꯥꯏ ꯉꯥ ꯑꯇꯣꯏ ꯑꯣꯏꯕꯒꯤ Mawin na itong masayang hawre ko mamutala niya. Pagkana pijaning na pijara mara. The next day. ꯁꯤꯅ ꯅꯪꯒꯤ ꯁꯦ ꯂꯧꯅꯦ ꯏꯄꯥ ꯖꯥꯝꯗꯦ ꯈꯤꯇꯪ ꯈꯤꯇꯪꯅꯤ ꯁꯦ ꯅꯪꯒꯤ ꯑꯃ ꯁꯦ ꯄꯩꯁꯥ ꯌꯥꯎꯗ꯭ꯔꯦ ꯄꯩꯁꯥ ꯌꯥꯎꯗ꯭ꯔꯦ ꯑꯩ ꯚꯤꯗꯤꯑꯣ ꯅꯝꯃꯅꯤ ꯖꯟꯅ ꯃꯌꯥꯝ ꯆꯠꯇꯣ ꯅꯣꯛꯄꯗ ꯍꯥꯞꯄꯤꯒꯦ ꯅꯥꯈꯣ ꯃꯌꯥꯝ ꯆꯠꯅꯗꯣꯔꯦ ꯃꯃꯥꯏ ꯃꯥꯏ ꯕꯤꯟꯗꯤꯁꯤꯁꯨ ꯉꯁꯤꯗꯤꯅꯦ ꯂꯦꯡ ꯑꯗꯨꯝ ꯄꯥꯛꯊꯣꯛꯈ꯭ꯔꯦꯕ ꯑꯗꯨꯅ ꯇꯧꯔꯤꯁꯤ ꯑꯗꯨꯝ ꯆꯥꯅꯨ Sina grupo magi pot ada dani momoni anoina athona mama ngi ka hapu. ꯃꯥ ꯑꯃ ꯀꯩꯁꯨꯝ ꯍꯥꯏꯗꯣꯏ ꯅꯨꯡꯉꯥꯏꯔꯦ ꯃꯥ ꯃꯕꯨꯛꯁꯦ ꯅꯃ ꯆꯥꯎꯕꯅ ꯆꯧꯕꯤ
ꯅꯪ ꯅꯁꯥꯒꯤ ꯕꯦꯛꯇꯣ ꯃꯁꯤꯡ ꯊꯤꯌꯨ ꯀꯥꯎꯅꯨ ꯅꯤꯡꯁꯤꯡꯉꯨ ꯈꯪꯕ ꯑꯅꯤ ꯈꯛꯇꯔꯥ ꯃꯁꯤꯡ ꯊꯤꯌꯨ ꯀꯥꯎꯅꯤ